ꯅꯣꯡꯃꯈꯛ ꯂꯥꯛꯄ ꯑꯇꯤꯊꯤꯁꯨ ꯊꯃꯣꯏꯗ ꯅꯨꯡꯁꯤꯕ ꯂꯣꯏꯅꯗꯨꯅ ꯅꯣꯡꯃꯗꯨꯃꯒꯤ ꯂꯣꯏꯅꯕꯅꯤ꯫ ꯑꯇꯤꯊꯤ ꯑꯗꯨꯅ ꯆꯠꯈ꯭ꯔꯕꯗ ꯌꯨꯝꯗꯨ ꯏꯆꯤꯛ ꯆꯤꯛꯄꯅꯤ꯫ ꯅꯨꯡꯉꯥꯏꯇꯕꯒꯤ ꯁꯃꯤꯜ ꯈꯖꯤꯛꯇ ꯑꯣꯏꯔꯕꯁꯨ ꯐꯥꯎꯕꯅꯤ꯫ ꯑꯗꯨꯕꯨ ꯀꯨꯏꯅ ꯇꯣꯠꯅ ꯇꯤꯟꯅꯗꯅ ꯑꯋꯥ ꯅꯨꯡꯉꯥꯏ ꯇꯥꯟꯅꯗꯨꯅ ꯂꯩꯕ ꯃꯤ ꯑꯗꯨꯅ ꯃꯇꯝ ꯈꯔ ꯂꯥꯞꯅ ꯂꯩꯈꯤꯕꯗ ꯀꯔꯤꯒꯤ ꯊꯃꯣꯏ ꯑꯁꯤꯗ ꯅꯨꯡꯉꯥꯏꯇꯕ ꯄꯣꯛꯂꯣꯏ? ꯑꯗꯨꯅꯅꯤ ꯃꯦꯂꯩꯁꯅꯥ ꯃꯥꯅ ꯅꯤꯡꯉꯝꯗꯕ ꯄꯣꯛꯇꯨꯅ ꯆꯠꯈꯤꯕ ꯃꯥꯏꯀꯩ ꯑꯗꯨꯕꯨ ꯑꯣꯟꯗꯨꯅ ꯂꯩꯔꯤ꯫ ꯃꯦꯂꯩꯁꯅꯥ ꯇꯨꯃꯤꯟꯅ ꯉꯥꯏꯍꯥꯛ ꯂꯩꯔꯒ ꯃꯥꯅ ꯁꯣꯏꯕꯅꯤ, ꯃꯍꯥꯛꯅ ꯂꯥꯟꯕꯅꯤ ꯍꯥꯏꯅ ꯈꯪꯕꯒꯤ ꯃꯥꯒꯤ ꯄꯣꯠꯐꯝ ꯑꯗꯨꯗ ꯇꯞꯅ ꯐꯝꯊ ꯀꯞꯇꯨꯅ ꯂꯩꯔꯝꯃꯤ꯫ ꯃꯥꯅ ꯀꯞꯂꯤꯕ ꯑꯗꯨꯕꯨ ꯎꯔꯒ ꯅꯥꯀꯜꯗꯒꯤ ꯏꯅꯦꯗꯨꯅ ꯅꯨꯡꯉꯥꯏꯇ꯭ꯔꯗꯨꯅ ꯑꯁꯨꯝꯅ ꯇꯞꯅ ꯍꯥꯏꯔꯛꯂꯝꯃꯤ, "ꯏꯆꯦ, ꯑꯁꯤꯒꯤꯗꯃꯛꯇꯕꯨ ꯀꯞꯄꯦ ꯍꯥꯏ ꯋꯥꯅꯤ ꯃꯁꯤꯗꯤꯕ꯫ ꯉꯁꯤ ꯊꯦꯡꯅꯗ꯭ꯔꯁꯨ ꯏꯅꯦꯒ ꯑꯃꯨꯛꯅꯦ ꯏꯝꯐꯥꯜꯗ ꯆꯠꯂꯒ ꯂꯣꯏꯔꯦ꯫ ꯀꯞꯀꯅꯨ, ꯀꯞꯀꯅꯨ꯫ ꯑꯆꯠ ꯑꯋꯣꯟ ꯃꯈꯩꯅꯅꯦ ꯂꯣꯏꯅ ꯌꯦꯡꯅꯔꯦꯅꯦ ꯅꯪꯕꯣ꯫" ꯃꯦꯂꯩꯁꯅꯥ ꯃꯄꯤꯅ ꯄꯨꯡꯆꯣꯠ ꯆꯣꯠꯄ ꯃꯈꯩ ꯏꯅꯦ ꯑꯗꯨꯗ ꯌꯦꯡꯗꯨꯅ ꯀꯞꯉꯥꯡ ꯉꯥꯡꯗꯨꯅ ꯍꯥꯏꯔꯤ, "ꯏꯅꯦ, ꯑꯩ ꯂꯥꯛꯇꯦ ꯍꯥꯏꯗꯅ ꯃꯥꯅ ꯁꯣꯏꯗꯅ ꯋꯥꯔꯧꯔꯝꯒꯅꯤ꯫ ꯑꯗꯨ ꯐꯖꯅ ꯍꯥꯏꯔꯒ ꯃꯥꯕꯨ ꯊꯧꯁꯥꯗꯦ ꯍꯥꯏꯅ ꯈꯟꯗꯨꯅ ꯑꯩꯕꯨ ꯁꯥꯎꯔꯝꯒꯅꯤ ꯏꯅꯦ꯫ ꯑꯩ ꯌꯥꯝ ꯄꯦꯟꯗꯦ꯫ ꯆꯠꯂꯝꯗꯥꯏ ꯑꯁꯤꯗ ꯑꯩꯉꯣꯟꯗ ꯋꯥ ꯈꯔ ꯍꯥꯏꯒꯦꯅ ꯍꯥꯏꯍꯧꯕꯅꯦ꯫" ꯑꯁꯤ ꯍꯥꯏꯅ ꯀꯞꯆꯩ꯫ ꯃꯇꯧꯗꯨꯗ ꯏꯅꯦꯗꯨꯅ ꯇꯞꯅ ꯋꯥ ꯑꯗꯨꯕꯨ ꯃꯈꯥ ꯇꯥꯔꯛꯏ, "ꯀꯩꯗꯧꯔꯒ ꯂꯩꯔꯤꯅꯣ ꯅꯪꯕꯨ? ꯈꯔ ꯃꯥꯡꯖꯧꯅꯅ ꯂꯥꯛꯄ ꯌꯥꯗꯕ꯭ꯔꯥ ꯍꯥꯏꯕꯅꯤꯗ꯫ ꯀꯞꯀꯅꯨꯁꯦ, ꯀꯞꯀꯅꯨꯁꯦ꯫ ꯉꯁꯤ ꯊꯦꯡꯅꯗ꯭ꯔꯁꯨꯅꯦ, ꯏꯅꯦꯒ ꯑꯃꯨꯛ ꯄꯨꯟꯅ ꯍꯦꯛ ꯆꯠꯁꯤ꯫ ꯅꯁꯥ ꯋꯥꯅꯕꯅꯤ꯫ ꯀꯩꯗꯧꯔꯒꯦꯅꯦ ꯅꯪꯕꯣ? ꯉꯥ ꯌꯣꯟꯕ ꯑꯃꯨꯛ ꯂꯥꯛꯇ꯭ꯔꯗꯤ? ꯍꯟꯗꯛ ꯃꯔꯛꯇꯤ ꯅꯪꯁꯦ ꯀꯌꯥ ꯂꯥꯛꯇꯦ꯫ ꯅꯁꯥꯒ ꯉꯝꯗ꯭ꯔꯕ꯭ꯔꯣ ꯅꯪꯕꯣ?" ꯃꯦꯂꯩꯁꯅꯥ ꯀꯞꯂꯨꯕꯒꯤ ꯃꯄꯤꯗꯨ ꯇꯩꯊꯣꯛꯅ ꯏꯅꯦ ꯑꯗꯨꯅ ꯍꯪꯂꯤꯕ ꯋꯥꯍꯪ ꯑꯗꯨ ꯇꯞꯅ ꯈꯨꯝꯃꯤ꯫ "ꯏꯅꯝꯆꯥꯗꯨ ꯃꯁꯥ ꯉꯝꯍꯧꯗꯦ꯫ ꯑꯗꯨꯒꯤ ꯁꯦꯕꯥ ꯇꯧꯔꯒ ꯐꯤ ꯈꯔ ꯁꯨꯔꯒ ꯂꯩꯔꯦ꯫ ꯊꯕꯛꯇꯨ ꯂꯦꯞꯇꯕꯒꯤ ꯋꯥꯕꯒ ꯀꯣꯛꯁꯦ ꯑꯃꯨꯛ ꯆꯤꯛꯇꯅ ꯑꯩꯁꯦ ꯉꯥꯏꯍꯥꯛꯇꯪ ꯎꯏꯊꯔꯨꯔꯦ꯫ ꯅꯍꯥꯟ ꯃꯈꯩꯗꯤ ꯑꯩ ꯁꯨꯃꯥꯏꯅ ꯇꯧꯗꯕꯅꯤ꯫ ꯉꯁꯤꯗꯤ ꯀꯩꯗꯧꯔꯕꯅꯣ ꯈꯪꯗꯦꯅꯦ꯫" "ꯏꯁꯣꯔꯅ ꯑꯁꯨꯝ ꯊꯣꯛꯑꯣ ꯍꯥꯏꯗꯅ ꯇꯧꯔꯤꯕꯅꯤ꯫ ꯀꯩꯁꯨ ꯈꯜꯂꯨꯅꯨꯁꯦ, ꯑꯩꯒ ꯄꯨꯟꯅ ꯆꯠꯂꯒ ꯂꯣꯏꯔꯦꯗꯅ꯫" ꯃꯦꯂꯩꯁꯅꯥ ꯃꯥꯒꯤ ꯕꯦꯒ ꯃꯆꯥ ꯑꯗꯨꯗ ꯇꯞꯅ ꯆꯦꯠꯅ ꯑꯃꯨꯛ ꯄꯥꯏꯖꯩ꯫ ꯇꯝꯉꯥꯟꯕꯗꯨꯗ ꯄꯤꯒꯦ ꯍꯥꯏꯗꯨꯅ ꯂꯥꯛꯄ ꯄꯩꯁꯥꯗꯨꯁꯨ ꯄꯤꯍꯧꯗ꯭ꯔꯦ꯫ ꯃꯇꯣꯝꯇ ꯅꯨꯡꯉꯥꯏꯇꯕ ꯐꯥꯎꯏ꯫ ꯃꯄꯨꯛꯅꯤꯡ ꯑꯗꯨꯗ ꯈꯜꯂꯤ ꯑꯁꯨꯝꯅ, "ꯃꯥꯕꯨ ꯁꯦꯜ ꯀꯌꯥꯝ ꯌꯥꯎꯔꯕꯖꯥꯠꯅꯣ? ꯑꯩꯅ ꯈꯤꯇꯪ ꯄꯤꯒꯦ ꯐꯥꯎꯕ ꯉꯝꯍꯧꯗꯦꯗ꯫ ꯑꯩꯅ ꯇꯧꯔꯤꯁꯦ, ꯑꯩꯒꯤ ꯄꯨꯟꯁꯤꯁꯦ ꯗꯥꯎ ꯁꯨꯡꯌꯥ ꯌꯥꯗꯕꯁꯤꯕꯨ ꯀꯩꯅꯣ? ꯁꯤ ꯌꯧꯅ ꯅꯨꯡꯉꯥꯏꯇꯕ, ꯁꯨꯃꯥꯏꯅ ꯃꯥꯁꯨ ꯅꯨꯡꯉꯥꯏꯔꯝꯃꯣꯏꯗ꯭ꯔꯥ? ꯅꯨꯡꯉꯥꯏꯔꯝꯃꯣꯏ, ꯑꯩ ꯈꯪꯉꯦꯕ꯫" ꯑꯁꯨꯝꯅ ꯈꯟꯗꯨꯅ ꯃꯪꯗꯨꯅ ꯇꯨꯃꯤꯟꯅ ꯂꯩꯔꯝꯃꯤ ꯃꯦꯂꯩꯁꯅꯥꯗꯨ꯫ ꯉꯥꯏꯍꯥꯛ ꯐꯝꯂꯒ ꯌꯨꯝꯗ ꯍꯜꯂꯒꯦ ꯍꯥꯏꯅ ꯂꯩꯕꯒꯤ ꯇꯥꯟꯖꯥ ꯑꯗꯨꯗꯅꯤ ꯃꯇꯥꯡ ꯃꯇꯝ ꯌꯥꯝꯅ ꯈꯪꯕ ꯅꯨꯄꯥꯗꯨ ꯑꯣꯟꯊꯣꯛꯅ ꯃꯇꯥꯡ ꯆꯥꯅ ꯅꯨꯡꯊꯤꯜꯒꯤ ꯃꯇꯝ ꯑꯁꯤꯗ ꯃꯣꯏꯔꯥꯡ ꯌꯧꯔꯛꯏ꯫ ꯃꯇꯥꯎ ꯆꯤꯡꯈꯩꯒ ꯄꯥꯎ ꯐꯥꯎꯅꯔꯒ ꯇꯝꯉꯥꯟꯕꯗꯨꯅ ꯂꯥꯛꯀꯅꯤ ꯍꯥꯏꯕꯒꯤ ꯃꯇꯥꯡ ꯑꯗꯨꯗ ꯅꯨꯄꯤꯁꯤꯅ ꯅꯨꯄꯥ ꯃꯥꯕꯨ ꯊꯤꯟꯗꯣꯛꯄ ꯊꯣꯛꯂꯛꯀꯅꯤ ꯍꯥꯏꯅ ꯋꯥꯈꯜ ꯐꯕ ꯃꯈꯣꯏꯅ ꯍꯥꯟꯅ ꯎꯕ ꯉꯝꯃꯤ꯫ ꯑꯗꯨꯅ ꯂꯥꯛꯂꯤꯕꯅꯤ꯫ ꯁꯤꯡꯈ꯭ꯔꯕ ꯑꯁꯤꯒꯨꯝꯕ ꯑꯁꯤꯗꯗꯤ ꯆꯤꯡꯈꯩ ꯃꯍꯥꯛꯁꯨ꯫ ꯒꯥꯔꯤꯗꯨ ꯄꯥꯔꯛ ꯅꯤꯡꯊꯤꯅ ꯇꯧꯔꯝꯃꯤ ꯄꯨꯋꯥꯡꯕ, ꯑꯗꯨꯒ ꯃꯦꯂꯩꯁꯅꯥꯗꯨꯒꯤ ꯄꯣꯠꯐꯝ ꯑꯗꯨꯗ ꯂꯥꯛꯏ꯫ ꯎꯪꯗꯨꯅ ꯅꯤꯡꯈꯥꯡꯐꯝ, ꯃꯈꯨꯠ ꯑꯅꯤ ꯂꯣꯟꯅꯗꯨꯅ ꯈꯨꯔꯨ ꯑꯗꯨꯗ ꯊꯝ, ꯃꯃꯥꯏ ꯑꯗꯨꯅ ꯎꯞꯁꯤꯟ ꯂꯩꯔꯤꯕꯤ ꯑꯗꯨꯕꯨ ꯎꯔꯝꯃꯤ꯫ ꯄꯨꯋꯥꯡꯕ ꯅꯣꯛꯐꯦꯠ ꯇꯧꯏ꯫ ꯇꯥꯖꯅꯤꯡꯕ ꯊꯃꯣꯏꯒꯤ ꯋꯥ ꯑꯗꯨꯕꯨ ꯇꯥꯔꯅꯤ, ꯑꯋꯥꯕ ꯑꯃ ꯁꯣꯏꯗꯅ ꯀꯣꯛꯂꯅꯤ ꯍꯥꯏꯅ ꯈꯜꯂꯤ꯫ ꯉꯁꯤꯗꯤ ꯌꯥꯝ ꯂꯦꯝꯅ ꯂꯥꯛꯇꯨꯅ ꯅꯨꯄꯤꯗꯨꯒꯤ ꯄꯣꯠꯐꯝ ꯃꯃꯥꯡ ꯑꯗꯨꯗ ꯂꯦꯞꯄꯤ꯫ ꯏꯅꯦꯗꯨ ꯄꯨꯋꯥꯡꯕ ꯎꯕꯗ ꯍꯔꯥꯎꯖꯩ꯫ ꯃꯦꯂꯩꯁꯅꯥ ꯃꯥꯗꯤ ꯈꯪꯕ ꯅꯠꯇꯦ ꯅꯨꯄꯥ ꯑꯁꯤ ꯂꯥꯛꯂꯦ ꯍꯥꯏꯕꯗꯨ꯫ ꯑꯗꯨꯅ ꯎꯞꯁꯤꯜꯂꯒ ꯑꯗꯨꯃꯛ ꯂꯩꯔꯤꯕꯅꯤ꯫ ꯄꯨꯋꯥꯡꯕ ꯑꯃꯨꯛꯇꯪ ꯈꯧꯗꯦꯝꯗꯨꯅ, "ꯃꯦꯂꯩ, ꯇꯥꯕ꯭ꯔꯣ? ꯍꯨꯏ, ꯃꯦꯂꯩ!" ꯃꯃꯤꯠ ꯈꯪꯁꯤꯡ ꯁꯤꯡꯏ ꯈꯣꯟꯖꯦꯜ ꯑꯗꯨꯕꯨ ꯇꯥꯕꯗ꯫ ꯑꯗꯨꯕꯨ ꯃꯦꯂꯩꯁꯅꯥ ꯐꯠ ꯌꯦꯡꯈꯠꯂꯛꯏ꯫ ꯂꯩꯔꯝꯂꯤꯕ ꯑꯗꯨꯕꯨ ꯎꯕꯗ ꯁ꯭ꯋꯥꯏ ꯂꯥꯎꯈꯤ꯫ ꯄꯨꯛꯅꯤꯡ ꯅꯨꯡꯁꯤꯕ ꯑꯗꯨ ꯃꯥꯡꯈꯤꯗꯨꯅ ꯃꯥꯒꯤ ꯄꯥꯈꯠꯄ, ꯃꯐꯝ ꯃꯔꯥꯡ ꯈꯪꯗꯕ ꯃꯤꯍꯨꯜ ꯆꯣꯡꯕꯗꯨ ꯑꯃꯨꯛ ꯍꯧꯔꯛꯂꯝꯃꯤ꯫ ꯐꯨꯛ ꯍꯧꯒꯠꯇꯨꯅ ꯏꯀꯥꯏꯅ ꯅꯣꯛꯁꯤꯟꯅꯔꯒ ꯌꯦꯡꯗꯨꯅ ꯂꯩ꯫ ꯋꯥ ꯑꯃꯠꯇꯗꯤ ꯍꯥꯏꯗꯦ꯫ ꯅꯣꯛꯂꯤꯕ ꯃꯤꯅꯣꯛ ꯑꯗꯨꯅꯤ ꯅꯨꯄꯥ ꯃꯥꯅ ꯍꯦꯛ ꯍꯦꯛ ꯉꯥꯎꯔꯤꯕ ꯊꯃꯣꯏꯅ꯫ ꯄꯨꯋꯥꯡꯕ ꯅꯨꯡꯁꯤꯅ ꯌꯦꯡꯗꯨꯅ, "ꯁꯣꯝꯗ ꯊꯣꯛꯂꯛꯑꯣ, ꯑꯩꯒ ꯋꯥꯔꯤ ꯉꯥꯛꯇꯪ ꯁꯥꯁꯦ꯫ ꯑꯗꯨꯋꯥꯏꯗ ꯑꯗꯨꯝ ꯂꯦꯞꯇꯅ ꯌꯦꯡꯗꯅ ꯂꯩꯔꯒꯦ ꯍꯥꯏꯔꯣ? ꯅꯪꯒꯤ ꯄꯣꯠ ꯆꯩꯗꯤ ꯀꯗꯥꯏꯅꯣ? ꯏꯅꯦ ꯍꯣꯏꯗ ꯉꯥꯛꯇꯪ ꯁꯤꯟꯅꯔꯝꯃꯣ꯫ ꯋꯥꯍꯩ ꯑꯗꯨꯗ ꯃꯃꯤꯠꯇꯨ ꯂꯪꯊꯣꯛꯂꯒ ꯅꯨꯄꯥ ꯑꯗꯨꯗ ꯌꯦꯡꯉꯤ꯫ ꯃꯦꯂꯩꯁꯅꯥ ꯇꯞꯅ ꯊꯣꯛꯂꯛ ꯅꯨꯄꯥ ꯑꯁꯤꯒꯤ ꯃꯅꯥꯛꯇ ꯂꯦꯞꯄꯤ꯫ ꯑꯗꯨꯒ ꯍꯪꯒꯠꯇꯨꯅ ꯌꯦꯡꯗ ꯇꯞꯅ ꯈꯨꯝꯂꯛꯂꯝꯃꯤ꯫ "ꯑꯩ ꯉꯁꯤꯗꯤ ꯄꯣꯠ ꯌꯣꯟꯗ꯭ꯔꯦ꯫ ꯀꯩ ꯋꯥꯔꯤ ꯁꯥꯁꯦ ꯍꯥꯏꯅꯣ? ꯌꯥꯅꯤꯌꯦ꯫ ꯁꯤꯗ ꯑꯗꯨꯝ ꯍꯥꯏꯕꯤꯌꯨ꯫ ꯑꯩ ꯌꯨꯝꯗ ꯍꯜꯂꯗꯧꯕꯅꯤ꯫ ꯏꯟꯗꯣꯝꯆꯥꯁꯨ ꯃꯁꯥ ꯉꯝꯍꯧꯗꯦ꯫" "ꯀꯨꯏꯒꯗꯕ ꯅꯠꯇꯦ꯫ ꯑꯁ꯭ꯋꯥꯏꯗ ꯃꯤ ꯌꯥꯝ ꯂꯩꯕꯁꯦ ꯅꯨꯡꯉꯥꯏꯇꯦꯅ ꯇꯧꯅꯤ꯫ ꯑꯩꯅ ꯂꯝ ꯂꯥꯞꯅ ꯅꯪꯕꯨ ꯎꯅꯕ, ꯅꯪꯕꯨ ꯎꯅꯔꯒ ꯋꯥꯔꯤ ꯁꯥꯟꯅꯒꯦ ꯍꯥꯏꯗꯨꯅ ꯂꯥꯛꯑꯒ ꯅꯪꯅ ꯌꯥꯗ꯭ꯔꯒꯗꯤ ꯑꯩꯒꯤ ꯃꯅꯥꯛ ꯁ꯭ꯋꯥꯏꯗ ꯂꯩꯔꯤꯕ ꯏꯅꯦꯍꯣꯏꯒꯤ ꯃꯃꯥꯡꯗ ꯏꯀꯥꯏꯕ ꯅꯪꯉꯤꯅꯤ꯫ ꯂꯥꯛꯑꯣ, ꯑꯉꯥꯡꯗꯤ ꯃꯔꯝ ꯃꯣꯛꯇꯧꯅꯤ꯫" ꯃꯦꯂꯩꯁꯅꯥ ꯄꯨꯋꯥꯡꯕ ꯃꯉꯣꯟꯗ ꯌꯦꯡꯉꯤ꯫ ꯅꯨꯄꯥꯗꯨꯁꯨ ꯃꯉꯣꯟꯗ ꯌꯦꯡꯂꯒ ꯅꯣꯛꯁꯤꯟꯅꯔꯝꯃꯤ꯫ ꯄꯥꯈꯪ ꯂꯩꯁꯥ ꯑꯅꯤ ꯑꯗꯨꯅ ꯈꯣꯡꯐꯝ ꯍꯣꯡꯗ ꯑꯗꯨꯃꯛ ꯂꯦꯞꯇꯨꯅ ꯂꯩꯕꯗꯨ ꯎꯔꯒ ꯃꯕꯨꯛ ꯐꯕꯤ ꯏꯅꯦꯗꯨꯅ ꯅꯣꯛꯈꯤ ꯅꯣꯛꯈꯤ ꯐꯥꯒꯤ ꯑꯣꯏꯅ ꯂꯛꯅꯔꯛꯏ꯫ "ꯑꯗꯥꯏꯗ ꯎꯅꯐꯝ ꯅꯠꯇꯦꯅꯦ ꯅꯈꯣꯏ ꯑꯅꯤꯕꯣ꯫ ꯁꯦꯟꯗ꯭ꯔꯥ ꯃꯊꯛꯇ ꯆꯠꯂꯣ꯫ ꯑꯆꯠ ꯑꯋꯣꯛ ꯀꯌꯥꯁꯤꯒꯤ ꯃꯃꯥꯡꯗ ꯏꯀꯥꯏꯖꯩ꯫ ꯕꯦꯝꯃ, ꯅꯪꯁꯨꯅꯦ, ꯑꯗꯨꯗ ꯑꯅꯝ ꯀꯟꯗꯅ ꯂꯩꯔꯅꯨ꯫ ꯉꯥꯏꯍꯥꯛ ꯍꯦꯛ ꯆꯠꯂꯨ ꯀꯩꯗꯧꯔꯒꯦ? ꯑꯋꯥꯏ ꯑꯈꯨꯝ ꯇꯧꯅꯗꯨꯅ ꯂꯩꯔꯗꯤ ꯅꯪꯕꯨ ꯃꯇꯝ ꯍꯧꯈꯤꯕ ꯈꯪꯍꯧꯔꯣꯏꯅꯦ꯫ ꯑꯣꯟꯊꯣꯛꯅ ꯇꯟꯖꯥ ꯃꯦꯟꯖꯥ ꯑꯃ ꯈꯪꯗꯦꯗ ꯅꯪꯁꯦ꯫" ꯏꯅꯦꯗꯨꯅ ꯑꯗꯨꯝꯅ ꯍꯥꯏꯖꯤꯜꯂꯛꯄ ꯑꯁꯤꯗ ꯃꯦꯂꯩꯁꯅꯥꯗꯨ ꯇꯜꯂ ꯃꯥꯜꯂꯦ꯫ ꯅꯨꯄꯥꯗꯨ ꯈꯛ ꯇꯥꯅꯕ ꯃꯑꯣꯡꯗ, "ꯆꯠꯂꯁꯦ꯫ ꯑꯗꯨ ꯀꯨꯏꯕꯗꯤ ꯌꯥꯔꯣꯏꯀꯣ?" ꯃꯁꯤꯇꯗ ꯄꯨꯋꯥꯡꯕ ꯅꯣꯛꯆꯩ꯫ ꯑꯗꯨꯒ ꯇꯨꯡ ꯃꯥꯡ ꯊꯥꯗꯨꯅ ꯃꯈꯣꯏ ꯑꯅꯤꯗꯨ ꯈꯣꯡꯅ ꯑꯣꯏꯅ ꯑꯗꯨꯃꯛ ꯂꯥꯛꯏ꯫ ꯒꯥꯔꯤ ꯄꯥꯔꯀꯤꯡ ꯃꯄꯥ ꯌꯧꯔꯕꯗ ꯅꯨꯄꯥ ꯑꯁꯤꯅ ꯉꯥꯏꯍꯥꯛ ꯉꯥꯏꯔꯝꯃꯨ ꯍꯥꯏꯅ ꯃꯥꯒꯤ ꯒꯥꯔꯤ ꯂꯩꯔꯤꯕ ꯑꯗꯣꯝꯗ ꯆꯦꯟꯈꯤ꯫ ꯃꯦꯂꯩꯁꯅꯥ ꯅꯨꯄꯥ ꯃꯥꯒꯤ ꯃꯇꯧ ꯑꯗꯨꯗ ꯅꯣꯛꯆꯩ꯫ ꯈꯪꯗꯕ ꯅꯠꯇꯦ ꯀꯔꯤ ꯍꯥꯏꯔꯛꯀꯅꯤ ꯍꯥꯏꯕ꯫ ꯃꯍꯥꯛꯅꯁꯨ ꯄꯥꯎꯈꯨꯝ ꯑꯗꯨ ꯄꯤꯅꯕ ꯍꯥꯏꯗꯅ ꯁꯦꯝ ꯁꯥꯔꯤꯕꯅꯤ꯫ ꯀꯨꯏꯗꯦ, ꯄꯨꯋꯥꯡꯕꯗꯨ ꯃꯈꯨꯠꯇ ꯕꯦꯒ ꯃꯆꯥ ꯑꯃ ꯌꯥꯜꯂꯒ ꯂꯥꯛꯏ꯫ ꯑꯁꯨꯝꯅ ꯁꯦꯟꯗ꯭ꯔꯥꯒꯤ ꯚ꯭ꯌꯨ ꯌꯦꯡꯐꯝ ꯑꯗꯣꯝꯗ ꯂꯥꯛꯂꯦ ꯃꯈꯣꯏ ꯑꯅꯤꯗꯨ꯫ ꯃꯤ ꯈꯔꯁꯨ ꯃꯆꯤ ꯃꯆꯤ ꯂꯩꯅꯔꯝꯃꯤ꯫ ꯃꯈꯣꯏ ꯑꯅꯤꯁꯨ ꯅꯨꯡꯉꯥꯏꯒꯗꯧꯕ ꯖꯒꯥ ꯑꯃ ꯌꯦꯡꯅ ꯇꯞꯅ ꯂꯥꯛꯂꯝꯃꯤ꯫ ꯃꯊꯛ ꯑꯗꯣꯝꯗ ꯃꯐꯝ ꯌꯦꯡꯉꯤ꯫ ꯃꯦꯂꯩꯁꯅꯥꯗꯨ ꯇꯞꯅ ꯐꯝꯊꯩ꯫ ꯅꯥꯀꯜꯗꯨꯗ ꯅꯨꯄꯥ ꯑꯗꯨꯒꯤ ꯃꯅꯥꯛ ꯅꯛꯅ ꯐꯝꯃꯤ꯫ ꯃꯁꯥ ꯅꯥꯟꯅ ꯂꯥꯛꯄꯅꯤ ꯄꯨꯋꯥꯡꯕ꯫ ꯃꯅꯝꯒ ꯌꯥꯝ ꯊꯤꯅ ꯅꯨꯡꯁꯤꯅ꯫ ꯑꯎꯕ ꯅꯨꯄꯤꯁꯤꯡꯅ ꯃꯁꯤꯒꯤ ꯅꯨꯄꯥ ꯑꯁꯤ ꯄꯣꯁ ꯇꯥꯏ ꯍꯥꯏꯅ ꯍꯥꯏꯅꯕ ꯃꯤꯗꯥꯅꯤ꯫ ꯏꯀꯥꯏꯕꯅ ꯋꯥ ꯉꯥꯡꯕ ꯐꯥꯎꯕ ꯉꯥꯡꯐꯝ ꯑꯃ ꯈꯪꯗ꯭ꯔꯦ꯫ ꯃꯦꯂꯩꯁꯅꯥꯗꯨ ꯃꯄꯨꯟꯁꯤꯒꯤ ꯑꯁꯨꯝꯅ ꯅꯨꯄꯥꯒ ꯎꯅꯕ, ꯐꯝꯃꯤꯟꯅꯕ ꯇꯧꯗ꯭ꯔꯤꯕꯅꯤ꯫ ꯑꯗꯨꯅ ꯃꯅꯥꯛ ꯅꯛꯄꯗ ꯂꯩꯕ ꯃꯤꯅ ꯃꯉꯣꯟꯗ ꯌꯦꯡꯂꯛꯂꯕꯣꯏꯗ ꯈꯜꯂꯤ꯫ ꯃꯁꯥꯗꯨ ꯀꯝꯐꯣꯔꯇꯦꯕꯜ ꯑꯃ ꯑꯣꯏꯖꯗꯦ꯫ ꯄꯨꯋꯥꯡꯕ ꯅꯨꯄꯤ ꯑꯗꯨꯒꯤ ꯃꯇꯧ ꯑꯗꯨꯕꯨ ꯎꯔꯒ, "ꯄꯥꯈꯠꯀꯅꯨ, ꯀꯩꯗꯧꯔꯒꯦ? ꯑꯩ ꯅꯉꯣꯟꯗ ꯀꯩꯝꯇ ꯇꯧꯔꯣꯏ꯫ ꯃꯤ ꯃꯌꯥꯝꯁꯦ ꯅꯉꯣꯟꯗ ꯑꯩꯉꯣꯟꯗ ꯌꯦꯡꯕ ꯅꯠꯇꯦ꯫ ꯄꯥꯈꯪ ꯂꯩꯁꯥ ꯐꯝꯃꯤꯟꯅꯕ ꯋꯥꯔꯤ ꯁꯥꯕꯁꯦ ꯅꯪ ꯑꯩꯅ ꯑꯍꯥꯟꯕ ꯅꯠꯇꯦ꯫ ꯀꯩꯒꯤꯅꯣ ꯅꯪꯅ ꯑꯗꯨꯛ ꯌꯥꯝ ꯄꯥꯈꯠꯂꯤꯗꯨꯕꯣ? ꯅꯪꯁꯦ ꯑꯩꯅ ꯐꯥꯔꯒ ꯄꯨꯒꯅꯤ ꯀꯥꯏꯅ ꯈꯜꯂꯤꯔꯣ? ꯑꯩ ꯀꯩꯁꯨ ꯇꯧꯔꯣꯏꯀꯣ, ꯑꯗꯨꯃꯥꯏꯅ ꯈꯟꯒꯅꯨ꯫" ꯃꯦꯂꯩꯁꯅꯥ ꯏꯀꯥꯏꯕ ꯁꯨꯝ ꯁꯨꯝ ꯍꯦꯟꯖꯤꯜꯂꯛꯏ꯫ ꯃꯃꯥꯏ ꯃꯃꯤꯠ ꯉꯥꯡꯁꯪ ꯍꯦꯛ ꯉꯥꯡꯏ꯫ ꯋꯥꯈꯜ ꯑꯗꯨꯗ ꯃꯔꯣꯜ ꯂꯣꯟꯖꯩ꯫ "ꯀꯩꯒꯤꯅꯣ ꯑꯩꯅ ꯈꯟꯕ ꯋꯥꯈꯜ ꯐꯥꯎꯕ ꯃꯥꯅ ꯍꯦꯛꯇ ꯈꯪꯕ ꯉꯝꯃꯤꯁꯦ? ꯑꯁꯤꯕꯨ ꯀꯔꯝꯕ ꯅꯨꯄꯥꯅꯣ ꯍꯥꯏꯕꯅꯤꯗ? ꯑꯩꯗꯤꯕ꯫" "ꯀꯩꯅꯣ ꯑꯃꯨꯛ ꯇꯨꯃꯤꯟ ꯂꯩꯔꯤꯗꯤ? ꯁꯨꯃꯥꯏꯅ ꯁꯨꯝ ꯇꯨꯃꯤꯟꯅ ꯂꯩꯔꯁꯦ ꯍꯥꯏꯔꯕ?" "ꯅꯠꯇꯦ꯫ ꯑꯩ ꯀꯩ ꯍꯥꯏꯗꯣꯏꯅꯣ ꯈꯪꯗꯕ ꯑꯗꯨꯒꯤꯅꯤ꯫ ꯁꯨꯃꯥꯏꯅ ꯅꯨꯄꯥꯒ ꯐꯝꯃꯤꯟꯅꯕꯁꯦ ꯉꯁꯤꯅ ꯑꯍꯥꯟꯕꯅꯤ꯫ ꯑꯗꯨꯒꯤ ꯏꯀꯥꯏꯕꯁꯨ ꯐꯥꯎꯕ꯫" ꯋꯥꯗꯨꯗ ꯄꯨꯋꯥꯡꯕ ꯅꯣꯛꯆꯩ꯫ ꯀꯌꯥꯗ ꯆꯝꯂꯤꯕꯅꯣ ꯍꯥꯏꯅ ꯈꯜꯂꯤ꯫ "ꯑꯩꯒ ꯅꯪꯒꯕꯨ ꯉꯁꯤꯅ ꯑꯍꯥꯟꯕ ꯊꯦꯡꯅꯕ꯭ꯔꯣ? ꯀꯩꯒꯤꯅꯣ ꯑꯩꯒꯤ ꯅꯥꯛꯇ ꯐꯝꯃꯒ ꯅꯪꯅ ꯑꯗꯨꯛ ꯌꯥꯝ ꯏꯀꯥꯏꯔꯤꯗꯣ? ꯊꯃꯣꯏꯒꯤ ꯆꯣꯡꯂꯤꯕ ꯃꯤꯍꯨꯜꯗꯣ ꯑꯃꯨꯛꯇ ꯐꯥꯊꯧ꯫ ꯑꯩꯅ ꯐꯥꯎꯕ ꯇꯥꯕ ꯉꯝꯃꯤ꯫ ꯍꯨꯃꯥꯡ ꯀꯥꯡꯉꯤꯁꯤꯅ ꯑꯃꯨꯛ ꯀꯩꯒꯤꯅꯣ? ꯑꯣꯟꯊꯣꯛꯅ ꯏꯀꯥꯏ ꯊꯤꯒꯜꯂꯤꯗ ꯅꯪꯁꯦ꯫ ꯅꯍꯥꯟ ꯅꯣꯡꯃ ꯊꯦꯡꯅꯕ ꯑꯍꯥꯟꯕ ꯎꯅꯕ ꯃꯤꯀꯨꯞꯇꯨꯗꯗꯤ ꯅꯪꯕꯨ ꯅꯨꯡꯁꯤ ꯋꯥ ꯃꯌꯥꯝ ꯑꯃ ꯍꯥꯏꯈꯤꯕꯗꯥꯏꯅꯦ ꯅꯆꯤꯟ ꯃꯆꯥꯗꯨꯗ? ꯌꯥꯝ ꯉꯥꯡꯈꯤꯗꯥꯏꯅꯦ ꯅꯪꯕꯨ? ꯉꯁꯤꯅ ꯀꯩꯒꯤ ꯂꯣꯟꯊꯣꯛꯇꯕꯤ ꯃꯒꯨꯝꯅ ꯂꯩꯔꯤꯅꯣ?" ꯇꯞꯅ ꯋꯥ ꯃꯈꯥ ꯇꯥꯔꯛꯄꯅꯤ꯫ ꯍꯥꯏꯔꯛꯂꯤꯕ ꯋꯥ ꯑꯗꯨꯕꯨ ꯇꯥꯔꯒ ꯃꯦꯂꯩꯁꯅꯥ ꯀꯔꯤ ꯈꯨꯝꯒꯅꯤ ꯈꯪꯗꯦ꯫ ꯀꯔꯤ ꯈꯨꯝꯁꯤꯒꯦ ꯍꯥꯏꯅ ꯈꯟꯗꯨꯅ ꯂꯩꯔꯤꯉꯩ ꯑꯗꯨꯗ ꯅꯨꯄꯥꯗꯨꯅ ꯑꯃꯨꯛꯀꯁꯨ ꯇꯞꯅ ꯋꯥ ꯃꯈꯥ ꯇꯥꯔꯛꯏ꯫ "ꯂꯝ ꯂꯥꯞꯅ ꯑꯩꯒꯤ ꯊꯕꯛ ꯀꯌꯥ ꯑꯃ ꯊꯥꯗꯣꯛꯇꯨꯅ ꯅꯪꯅ ꯍꯦꯜꯂꯦ ꯍꯥꯏꯗꯅ ꯂꯥꯛꯏꯁꯦ ꯅꯪꯕꯨ ꯅꯨꯡꯁꯤꯕꯒꯤꯅꯤ꯫ ꯑꯩ ꯅꯪꯕꯨ ꯌꯥꯝꯅ ꯅꯨꯡꯁꯤ ꯃꯦꯂꯩ꯫ ꯑꯩꯅ ꯅꯪꯉꯣꯟꯗ ꯍꯥꯏꯔꯝꯕ ꯋꯥꯗꯨꯒꯤ ꯄꯥꯎꯈꯨꯝ ꯑꯩ ꯇꯥꯕ ꯄꯥꯝꯃꯤ꯫ ꯑꯍꯤꯡ ꯅꯨꯡꯊꯤꯜ ꯅꯥꯏꯗꯦ ꯅꯪꯅ ꯑꯩꯕꯨ ꯑꯣꯠꯄ, ꯅꯪꯒꯤ ꯄꯥꯎꯈꯨꯝ ꯇꯥꯅꯤꯡꯕꯅ ꯉꯥꯎꯔꯕ ꯑꯩꯒꯤ ꯊꯃꯣꯏꯅꯤ꯫ ꯊꯃꯣꯏꯒꯤ ꯅꯤꯡꯉꯥꯏ ꯑꯁꯦ ꯅꯪꯒꯤ ꯄꯥꯎꯈꯨꯝ ꯇꯥꯗꯅ ꯊꯦꯝꯕ ꯌꯥꯗ꯭ꯔꯦ꯫ ꯑꯗꯨꯅ ꯑꯩ ꯅꯪꯒꯤ ꯇꯁꯦꯡꯕ ꯊꯃꯣꯏꯒꯤ ꯑꯣꯏꯕ ꯋꯥꯗꯨ ꯇꯥꯕ ꯄꯥꯝꯃꯤ꯫" ꯆꯠꯂꯤꯕ ꯄꯨꯟꯁꯤ ꯈꯣꯡꯆꯠ ꯇꯝꯕ ꯉꯝꯗꯕ ꯑꯁꯤꯗ ꯏꯊꯥ ꯊꯥꯖꯗꯅ ꯊꯦꯡꯅꯍꯜꯂꯒ ꯊꯃꯣꯏ ꯑꯅꯤꯅ ꯈꯣꯏꯗꯥꯅꯈꯤꯕ ꯑꯗꯨꯕꯨꯅꯤ ꯅꯨꯡꯁꯤꯕ ꯍꯥꯏꯔꯤꯕ ꯑꯁꯤ꯫ ꯅꯨꯡꯁꯤꯕꯒꯤ ꯃꯃꯜ, ꯅꯨꯡꯁꯤꯕꯒꯤ ꯃꯒꯨꯟꯁꯤ ꯌꯥꯝꯅ ꯋꯥꯡꯏ꯫ ꯃꯃꯜ ꯌꯥꯝꯅ ꯂꯩꯕ ꯄꯣꯠꯁꯛ ꯑꯃꯅꯤ꯫ ꯊꯃꯣꯏꯅ, ꯄꯨꯛꯅꯤꯡꯅ ꯌꯥꯗ꯭ꯔꯕꯗꯤ ꯀꯅꯥ ꯑꯃꯅ ꯊꯤꯡꯕ ꯉꯝꯗꯦ꯫ ꯅꯨꯡꯁꯤꯔꯔꯣꯏ ꯍꯥꯏꯔꯒꯁꯨ ꯊꯃꯣꯏꯅ ꯄꯥꯝꯂꯕꯗꯤ ꯍꯦꯛꯇꯃꯛ ꯅꯨꯡꯁꯤꯔꯤꯕꯅꯤ꯫ ꯑꯩꯁꯨ ꯅꯪꯕꯨ ꯅꯨꯡꯁꯤꯔꯨꯔꯦ꯫ ꯅꯪꯒ ꯑꯍꯥꯟꯕ ꯊꯦꯡꯅꯈꯤꯕ ꯃꯤꯀꯨꯞ, ꯅꯪꯅ ꯏꯐꯝꯗ ꯌꯦꯡꯂꯛꯄ ꯃꯤꯠꯌꯦꯡ, ꯅꯪꯒꯤ ꯋꯥꯍꯩ, ꯅꯪꯒꯤ ꯅꯇꯧꯅ ꯑꯩꯒꯤ ꯊꯃꯣꯏꯕꯨ ꯈꯨꯗꯨꯝ ꯆꯟꯈ꯭ꯔꯦ꯫ ꯑꯍꯤꯡ ꯅꯨꯡꯊꯤꯜ ꯅꯥꯏꯗꯅ ꯑꯩꯁꯨ ꯅꯪꯒꯤ ꯋꯥꯈꯜ ꯀꯌꯥ ꯑꯃ ꯈꯜꯂꯤ꯫ ꯊꯃꯣꯏꯒꯤ ꯐꯥꯊꯕ ꯉꯝꯗ꯭ꯔꯕ ꯏꯊꯤꯜꯁꯦ ꯀꯅꯥꯒꯤꯅꯣ ꯍꯥꯏꯅ ꯌꯦꯡꯕꯗ ꯅꯪꯒꯤ ꯑꯣꯏꯗꯨꯅ ꯂꯩꯔꯝꯃꯤ꯫ ꯑꯩꯁꯨ ꯅꯪꯕꯨ ꯅꯨꯡꯁꯤ, ꯅꯨꯡꯁꯤ ꯍꯥꯏꯅ ꯏꯆꯤꯜ ꯑꯁꯤꯗꯒꯤ ꯄꯥꯝꯃꯨꯕ ꯃꯈꯩ ꯅꯪꯕꯨ ꯅꯨꯡꯁꯤ꯫ ꯑꯩꯒꯤ ꯅꯨꯡꯁꯤꯒꯤ ꯊꯧꯔꯤ ꯈꯣꯡꯒꯣꯏ ꯑꯁꯤꯅ ꯆꯦꯠꯅ ꯄꯨꯟꯗꯨꯅ ꯑꯩꯒꯤ ꯏꯅꯥꯛꯇ ꯄꯨꯟꯁꯤ ꯆꯨꯞꯄ ꯃꯄꯣꯛꯁꯤꯅ ꯂꯣꯏꯗ꯭ꯔꯤ ꯐꯥꯎꯕ ꯅꯪꯕꯨ ꯑꯩꯅ ꯁꯦꯟꯅꯒꯅꯤ ꯁꯅꯥ꯫ ꯅꯪꯅ ꯑꯩꯒꯤ ꯊꯃꯣꯏ ꯃꯁꯛ ꯈꯪꯕꯤꯔꯝꯕꯁꯤꯃꯨꯛ ꯑꯩ ꯅꯨꯡꯉꯥꯏꯕ ꯂꯩꯇꯦ꯫ ꯃꯐꯝ ꯀꯩꯗꯁꯨ ꯑꯩꯒꯤ ꯏꯅꯥꯛꯇꯒꯤ ꯅꯪꯕꯨ ꯆꯠꯍꯜꯂꯣꯏ꯫ ꯀꯩꯒꯨꯝꯕ ꯅꯪꯅ ꯑꯩꯕꯨ ꯊꯥꯗꯣꯛꯇꯨꯅ ꯆꯠꯂꯕꯁꯨ, ꯑꯩꯒꯤꯗꯃꯛ ꯅꯨꯡꯁꯤꯕꯅ ꯉꯥꯎꯗꯨꯅ ꯉꯛꯁꯝꯗ ꯅꯨꯡꯁꯤ ꯊꯧꯔꯤ ꯈꯣꯡꯒꯣꯏ ꯊꯨꯔꯒ ꯆꯠꯍꯟꯒꯅꯤ꯫ ꯃꯤꯌꯥꯝ ꯃꯃꯥꯡꯗ ꯅꯪꯁꯦ ꯑꯩꯒꯤꯅꯤ ꯍꯥꯏꯅ ꯃꯇꯝ ꯆꯨꯞꯄꯗ ꯈꯪꯍꯟꯒꯅꯤ꯫ ꯉꯥꯎꯔꯕꯁꯨ ꯑꯩꯒꯤ ꯑꯣꯏꯖꯒꯅꯤ꯫ ꯑꯩꯁꯨ ꯅꯪꯕꯨ ꯌꯥꯝ ꯅꯨꯡꯁꯤ꯫ ꯑꯣꯝꯗꯨꯅ ꯊꯝꯂꯝꯕ ꯃꯩꯒꯤ ꯆꯤꯡ ꯄꯣꯛꯈꯥꯏꯗꯨꯅ ꯃꯅꯤꯡ ꯇꯝꯅ ꯆꯥꯛꯂꯒꯦ ꯃꯇꯥꯒꯨꯝ ꯆꯦꯟꯊꯕ ꯑꯗꯨꯒꯨꯝ ꯃꯇꯝ ꯀꯨꯏꯅ ꯐꯣꯡꯗꯣꯛꯅꯗꯅ ꯊꯝꯕ ꯊꯃꯣꯏꯒꯤ ꯋꯥꯔꯣꯜꯅ ꯃꯀꯥ ꯐꯣꯡꯂꯕꯗ ꯑꯋꯥꯕ ꯀꯣꯛꯇꯨꯅ ꯅꯨꯡꯁꯤꯒꯤ ꯂꯩꯀꯣꯜꯗ ꯈꯨꯖꯤꯡ ꯄꯥꯂꯣꯏꯅꯅ ꯍꯩꯅꯥ ꯈꯣꯡꯊꯥꯡ ꯍꯩꯅ ꯊꯥꯡ ꯄꯟꯊꯨꯡ ꯌꯧꯅꯅꯕ ꯆꯠꯄ ꯍꯧꯔꯝꯃꯤ꯫ ꯃꯤꯀꯨꯞ ꯑꯁꯤꯗꯒꯤ ꯍꯧꯅ ꯄꯨꯟꯁꯤꯒꯤ ꯍꯔꯥꯎꯕ ꯀꯌꯥꯒꯤ ꯃꯅꯨꯡꯗ ꯉꯁꯤꯁꯨ ꯑꯃ ꯑꯣꯏꯈ꯭ꯔꯦ꯫ ꯍꯔꯥꯎꯃꯟꯕꯒꯤ ꯄꯨꯋꯥꯡꯕ ꯐꯝꯗꯨꯅ ꯂꯩꯔꯝꯕꯗꯒꯤ ꯇꯞꯅ ꯍꯧꯒꯠꯇꯨꯅ ꯂꯦꯞꯇꯨꯅ ꯂꯩ꯫ ꯃꯦꯂꯩꯁꯅꯥ ꯇꯨꯃꯤꯟ ꯅꯣꯛꯃꯤ ꯅꯣꯛꯃꯤ ꯇꯧꯕ ꯃꯥꯏꯊꯣꯡ ꯑꯗꯨꯒ ꯂꯩꯔꯤ꯫ ꯀꯥꯏꯔꯕ ꯊꯃꯣꯏꯕꯨ ꯅꯣꯡꯃ ꯅꯠꯇ꯭ꯔꯒ ꯅꯣꯡꯃ ꯃꯦꯟꯁꯤꯜꯂꯛꯄ, ꯑꯋꯥꯕ ꯀꯌꯥ ꯀꯣꯛꯇꯨꯅ ꯅꯣꯡꯃ ꯅꯠꯇ꯭ꯔꯒ ꯅꯣꯡꯃ ꯅꯨꯡꯉꯥꯏꯔꯛꯄ ꯍꯥꯏꯕꯁꯤ ꯄꯨꯟꯁꯤꯒꯤ ꯃꯆꯠꯅꯤ꯫ ꯊꯃꯣꯏ ꯃꯁꯛ ꯈꯪꯕꯤꯕ ꯃꯤ ꯑꯃ ꯐꯪꯉꯦ ꯍꯥꯏꯗꯅ ꯌꯥꯝꯅ ꯅꯨꯡꯉꯥꯏꯕ ꯍꯥꯏꯕꯗꯨ ꯑꯣꯏꯔꯝꯃꯤ꯫ ꯉꯁꯤꯗꯤ ꯇꯁꯦꯡꯅ ꯄꯨꯋꯥꯡꯕꯗꯨ꯫ ꯃꯦꯂꯩꯁꯅꯥ ꯇꯞꯅ ꯍꯧꯒꯠꯇꯨꯅ, "ꯑꯗꯨꯗꯤ ꯑꯩꯒꯤ ꯊꯃꯣꯏꯒꯤ ꯑꯣꯏꯕ ꯋꯥꯁꯨ ꯇꯥꯔꯕꯅꯤꯅ ꯉꯁꯤꯒꯤꯗꯤ ꯑꯩ ꯆꯠꯂꯒꯦ꯫" "ꯅꯨꯡꯁꯤꯔꯦ ꯍꯥꯏꯕꯗꯨꯅ ꯍꯦꯛꯇ ꯌꯥꯕ ꯅꯠꯇꯦ꯫ ꯑꯩꯈꯣꯏ ꯑꯅꯤ ꯀꯃꯥꯏꯅ ꯄꯥꯎ ꯐꯥꯎꯅꯗꯣꯏꯅꯣ?" "ꯑꯗꯨꯗꯤ ꯑꯩ ꯈꯪꯗꯦ꯫ ꯑꯩꯗꯤ ꯐꯣꯟ ꯄꯥꯏꯗꯦ꯫ ꯄꯥꯏꯔꯁꯨ ꯍꯥꯏꯗꯧ ꯃꯥꯟꯗꯦ꯫" "ꯄꯥꯎ ꯐꯥꯎꯅꯗ꯭ꯔꯒꯗꯤ ꯀꯔꯝꯅ ꯅꯨꯡꯁꯤꯕꯒꯤ ꯃꯔꯤꯁꯤ ꯐꯪꯗꯣꯏꯅꯣ? ꯅꯪꯅ ꯑꯩ ꯅꯨꯡꯁꯤ, ꯑꯩꯅ ꯅꯪ ꯅꯨꯡꯁꯤ ꯍꯥꯏꯔꯒ ꯌꯥꯅꯕ꯭ꯔꯣ? ꯅꯠꯇ꯭ꯔꯒꯅ ꯉꯁꯤ ꯍꯦꯛꯇ ꯑꯩꯈꯣꯏꯗ ꯆꯠꯂꯁꯦ ꯍꯥꯏꯔꯤꯕ꯭ꯔꯥ?" ꯋꯥꯗꯨ ꯇꯥꯕꯗ ꯃꯦꯂꯩꯁꯅꯥ ꯈꯪꯄ꯭ꯔꯦꯛ ꯈꯪꯉꯤ꯫ ꯑꯗꯨꯅ ꯅꯨꯄꯥꯗꯨꯗ ꯌꯦꯡꯂꯒ, "ꯑꯩ ꯀꯩꯝꯇ ꯈꯪꯗꯦ, ꯀꯃꯥꯏꯅ ꯅꯨꯡꯁꯤꯅꯒꯦ ꯍꯥꯏꯕꯗꯣ꯫ ꯑꯁ, ꯅꯪ ꯑꯩꯒ ꯅꯨꯡꯁꯤꯅꯕꯁꯦ ꯅꯨꯡꯉꯥꯏꯗꯧ ꯃꯥꯟꯗꯦ꯫ ꯂꯝꯁꯨ ꯅꯛꯅꯗꯦ, ꯁꯤꯗꯅꯤ ꯑꯩꯅ ꯅꯨꯄꯥ ꯀꯣꯏꯔꯣꯏ ꯀꯣꯏꯔꯣꯏꯅ ꯍꯥꯏꯔꯤꯁꯦ꯫ ꯌꯥꯔꯦ, ꯑꯩ ꯆꯠꯂꯒꯦ꯫ ꯍꯜꯂꯁꯦꯕ꯫ ꯏꯅꯝꯆꯥꯅ ꯑꯩ ꯍꯜꯂꯛꯇꯦꯅ ꯍꯥꯏꯔꯝꯃꯅꯤ꯫" "ꯀꯔꯤꯅꯣꯃꯤ ꯃꯁꯤꯕꯣ? ꯉꯥꯏꯈꯣ, ꯀꯩꯗꯧꯔꯒꯦ? ꯑꯩ ꯋꯥ ꯍꯥꯏꯒꯦ꯫ ꯅꯨꯡꯁꯤꯕ ꯍꯥꯏꯁꯦ ꯀꯩꯅꯣ ꯈꯪꯉꯕ ꯅꯠꯇ꯭ꯔꯣ? ꯄꯨꯟꯁꯤꯒꯤ ꯑꯋꯥ ꯑꯅꯥ ꯈꯪꯂꯕ ꯅꯠꯇ꯭ꯔꯣ? ꯑꯗꯨ ꯃꯌꯥꯝꯗꯣ ꯅꯪ ꯀꯃꯥꯏꯅ, ꯀꯝꯗꯧꯅ ꯈꯥꯡꯉꯤ?" ꯃꯦꯂꯩꯁꯅꯥ ꯇꯞꯅ ꯑꯃꯨꯛ ꯍꯟꯖꯤꯟꯗꯨꯅ ꯐꯝꯊꯈ꯭ꯔꯦ꯫ ꯄꯨꯋꯥꯡꯕ ꯅꯨꯄꯤꯗꯨꯒꯤ ꯅꯥꯀꯜꯗ ꯃꯥꯁꯨ ꯇꯞꯅ ꯐꯝꯊꯩ꯫ ꯃꯦꯂꯩꯁꯅꯥ ꯇꯞꯅ ꯍꯥꯏꯈꯤꯕ ꯅꯨꯄꯤꯗꯨꯒꯤ ꯋꯥ ꯑꯗꯨꯕꯨ ꯇꯞꯅ ꯈꯨꯝꯃꯤ꯫ "ꯀꯅꯥꯅꯁꯨ ꯇꯥꯛꯇꯦ꯫ ꯏꯇꯣꯝꯇ ꯈꯪꯂꯛꯄꯅꯤ꯫ ꯏꯇꯣꯝꯇ ꯊꯦꯡꯅꯔꯛꯄꯅꯤ꯫ ꯏꯇꯣꯝꯇꯅ ꯃꯥꯌꯣꯛꯅꯖꯩ꯫" "ꯄꯨꯟꯁꯤꯒꯤ ꯑꯋꯥꯕ ꯀꯌꯥꯗꯣ ꯃꯥꯌꯣꯛꯅꯕ ꯉꯝꯃꯤ ꯅꯪꯁꯦ꯫ ꯃꯤ ꯑꯃ ꯀꯃꯥꯏꯅ ꯂꯣꯏꯅꯒꯅꯤ ꯍꯥꯏꯕꯁꯨ ꯈꯪꯉꯤ, ꯇꯥꯛꯇꯕꯤ, ꯅꯠꯇ꯭ꯔꯥ? ꯑꯗꯨꯗꯤ ꯑꯩꯅ ꯅꯪꯉꯣꯟꯗ ꯐꯣꯟ ꯀꯃꯥꯏꯅ ꯄꯥꯏꯒꯅꯤ ꯍꯥꯏꯕꯁꯦ ꯇꯥꯛꯂꯒꯗꯤ ꯅꯪ ꯍꯩꯔꯣꯏꯗ꯭ꯔꯥ?" "ꯍꯩꯗꯧ ꯃꯥꯜꯂꯦ꯫" "ꯃꯥꯟꯕ ꯅꯠꯇꯦ, ꯍꯩꯗꯧꯅꯤ꯫ ꯍꯩꯇꯕ ꯌꯥꯗꯦ꯫ ꯅꯨꯃꯤꯠ ꯈꯨꯗꯤꯡꯒꯤ ꯄꯥꯎ ꯐꯥꯎꯅꯅꯤ꯫ ꯅꯪ ꯁꯤ ꯇꯧꯏ, ꯁꯤ ꯂꯩꯇꯦ, ꯑꯗꯨ ꯃꯌꯥꯝꯗꯣ ꯑꯩꯉꯣꯟꯗ ꯂꯣꯏꯅ ꯍꯥꯏꯗꯧꯕ꯫ ꯅꯪꯒꯤ ꯐꯣꯟ ꯑꯃ ꯑꯩꯅ ꯂꯩꯔꯒ ꯄꯨꯔꯕꯅꯤ꯫ ꯁꯤꯝ ꯅꯨꯡ ꯂꯣꯏꯅ ꯍꯥꯞꯄꯕꯅꯤ꯫ ꯅꯝꯕꯔꯁꯨ ꯑꯩ ꯈꯛꯀꯤ ꯌꯥꯎꯕꯅꯤ, ꯈꯪꯉꯕ? ꯑꯗꯨꯗꯤ ꯇꯥꯛꯄꯤꯔꯒꯦꯀꯣ꯫ ꯄꯥꯎ ꯐꯥꯎꯅꯗꯅ ꯀꯃꯥꯏꯅ ꯂꯣꯏꯅꯗꯣꯏꯅꯣꯕ? ꯑꯩ ꯇꯥꯛꯀꯦ, ꯃꯨꯟꯅ ꯇꯥꯎꯀꯣ, ꯄꯨꯛꯅꯤꯡ ꯆꯪꯅ꯫" ꯁꯤ ꯍꯥꯏꯔꯒ ꯄꯨꯋꯥꯡꯕ ꯃꯥꯅ ꯄꯨꯔꯛꯄ ꯐꯣꯟꯗꯨ ꯄꯨꯊꯣꯛꯂꯒ ꯅꯨꯄꯤ ꯑꯗꯨꯅ ꯍꯩꯅꯅꯕ ꯃꯑꯣꯡꯗ ꯇꯥꯛꯄꯤꯔꯝꯃꯤ꯫ ꯋꯥꯆꯞ ꯑꯗꯨꯗ ꯃꯦꯁꯦꯖ ꯊꯥꯕ ꯍꯩꯕ ꯅꯠꯇꯦ, ꯑꯗꯨꯕꯨ ꯚꯣꯏꯁ ꯊꯥꯅꯕꯒꯤ ꯃꯑꯣꯡ ꯇꯥꯛꯄꯤ, ꯀꯣꯜ ꯇꯧꯕ ꯑꯁꯤꯅꯆꯤꯡꯕ ꯀꯌꯥ ꯑꯃ꯫ ꯃꯦꯂꯩꯁꯅꯥꯁꯨ ꯅꯨꯡꯁꯤꯔꯨꯕꯒꯤꯔ ꯈꯪꯗꯦ, ꯅꯨꯄꯥꯁꯤꯅ ꯇꯧꯔꯛꯄ ꯈꯨꯗꯤꯡ ꯂꯣꯏꯅ ꯍꯦꯛ ꯅꯨꯡꯁꯤ, ꯂꯣꯏꯅ ꯈꯣꯏꯗꯥꯖꯩ꯫ ꯄꯨꯛꯅꯤꯡ ꯆꯪꯅ ꯍꯥꯏꯔꯤꯕ ꯇꯥꯛꯂꯤꯕ ꯃꯌꯥꯝ ꯑꯗꯨꯕꯨ ꯇꯥꯔꯝꯃꯤ꯫ "ꯅꯪ ꯍꯩꯔꯗ꯭ꯔꯣ ꯁꯤ ꯑꯣꯏꯔꯗꯤ?" ꯃꯦꯂꯩꯁꯅꯥ ꯅꯣꯛꯐꯦꯠ ꯇꯧꯅ, "ꯍꯩꯔꯅꯤ꯫ ꯑꯗꯣ ꯐꯣꯟꯁꯦ ꯂꯣꯟꯅ ꯄꯥꯏꯗꯣꯏꯅꯤ꯫ ꯑꯩꯅ ꯐꯣꯟ ꯇꯧꯔꯛꯑꯣ ꯍꯥꯏꯔꯀꯥꯟꯗ ꯑꯣꯏꯅ ꯇꯧꯔꯛꯎꯀꯣ꯫ ꯑꯩꯈꯣꯏ ꯏꯟꯗꯣꯝꯆꯥꯁꯤ ꯃꯀꯣꯛ ꯃꯩ ꯆꯥꯛ ꯆꯥꯛꯄꯅꯦꯕ꯫ ꯑꯗꯨꯅ ꯑꯩꯉꯣꯟꯗ ꯑꯃꯨꯛ ꯆꯩꯅꯤ꯫ ꯅꯨꯄꯥ ꯑꯃꯒ ꯅꯨꯡꯁꯤꯅꯔꯦ ꯍꯥꯏꯔꯕ ꯑꯩ ꯁꯣꯏꯗꯅ ꯁꯤꯗꯣꯏꯅꯤ꯫" "ꯏꯁ, ꯃꯤ ꯂꯩꯁꯥꯕꯤꯁꯤꯕꯨ ꯃꯥꯅ ꯑꯉꯥꯡ ꯃꯆꯥꯒꯨꯝꯅ ꯈꯜꯂꯤꯕ ꯀꯩꯒꯤꯅꯣ? ꯍꯣꯏꯁꯦ, ꯍꯣꯏꯁꯦ, ꯑꯩ ꯅꯪꯅ ꯍꯥꯏꯕꯗꯣ ꯂꯣꯏꯅ ꯏꯟꯗꯣꯏꯅꯤ꯫ ꯁꯤꯗꯒꯤꯗꯤ ꯅꯪ ꯑꯩ ꯅꯠꯇꯕ ꯅꯨꯄꯥꯗ ꯌꯦꯡꯕ ꯌꯥꯗ꯭ꯔꯦꯀꯣ꯫ ꯅꯪ ꯑꯩꯒ ꯅꯨꯡꯁꯤꯅꯔꯕꯅꯤꯀꯣ꯫" ꯅꯣꯛꯆꯩ ꯃꯦꯂꯩꯁꯅꯥ ꯄꯨꯟꯁꯤꯒꯤ ꯑꯍꯥꯟꯕ ꯅꯨꯡꯁꯤ ꯁꯩꯍꯧ ꯌꯦꯅꯤꯡꯊꯥꯒꯤ ꯔꯤꯇꯨ ꯂꯥꯛꯄꯗ ꯍꯔꯥꯎꯕꯅ ꯑꯃꯨꯛꯇꯣꯏꯕ ꯂꯣꯏꯖꯔꯦ꯫ ꯑꯗꯨꯕꯨ ꯈꯪꯅꯤꯡ ꯅꯤꯡꯁꯤꯡꯉꯤ꯫ ꯉꯁꯥꯏꯗꯒꯤ ꯋꯥꯈꯜ ꯑꯃꯗ ꯂꯩꯔꯨꯕꯅꯤ꯫ ꯑꯗꯨꯅ ꯇꯞꯅ, "ꯑꯗꯣ ꯑꯩ ꯀꯩꯅꯣꯝꯇ ꯍꯥꯏꯒꯦ꯫" "ꯍꯥꯏꯌꯨ ꯀꯩꯅꯣ꯫ ꯑꯗꯣ ꯃꯦꯂꯩ, ꯅꯪꯁꯦ ꯑꯩꯅ ꯍꯟꯗꯥꯏꯅꯦ? ꯅꯪꯒꯤ ꯑꯩꯉꯣꯟꯗ ꯏꯕꯨꯡ ꯏꯕꯨꯡꯅ ꯀꯧꯕꯗꯣ ꯀꯧꯅꯨꯀꯣ꯫ ꯑꯩ ꯇꯥꯕ ꯅꯨꯡꯉꯥꯏꯇꯦ꯫ ꯃꯤꯡꯒꯧ ꯑꯃ ꯍꯥꯞꯄꯨ꯫" "ꯀꯩ ꯀꯧ ꯍꯥꯏꯅꯣ? ꯑꯩ ꯀꯩꯝꯇ ꯈꯪꯗꯦꯗ꯫ ꯅꯪꯁꯦ ꯅꯨꯡꯁꯤꯅꯕ ꯌꯥꯝ ꯍꯩ, ꯅꯨꯄꯤ ꯌꯥꯝ ꯀꯣꯏꯔꯛꯄ ꯃꯥꯜꯂꯦ꯫ ꯁꯨꯝ ꯀꯤꯖꯔꯦ꯫" "ꯑꯗꯨꯒꯤ ꯅꯠꯇꯦ, ꯂꯝꯍꯥꯏ ꯇꯧꯕꯗꯣ ꯅꯨꯡꯉꯥꯏꯇꯦꯅ ꯇꯧꯕꯅꯤ꯫ ꯁꯝꯕꯜ ꯑꯃ ꯈꯥꯕ ꯃꯥꯟꯕ ꯅꯪꯅ ꯑꯩꯉꯣꯟꯗ ꯏꯕꯨꯡ ꯍꯥꯏꯅ ꯀꯧꯕꯗꯣ꯫ ꯃꯆꯟ ꯃꯕꯨꯡ ꯀꯃꯥꯏꯅ ꯅꯨꯡꯁꯤꯅꯗꯣꯏꯅꯣ, ꯑꯄꯪꯕꯤꯁꯤꯗꯤ?" "ꯋꯥ ꯉꯥꯡꯕ ꯌꯥꯝ ꯍꯩ, ꯑꯩꯗꯤ ꯍꯩꯇꯦ꯫ ꯑꯗꯣ ꯑꯩ ꯀꯩ ꯀꯧꯗꯣꯏꯅꯣ ꯈꯪꯗꯦ, ꯑꯩ ꯍꯩꯇꯦꯕ꯫" ꯄꯨꯋꯥꯡꯕꯗ ꯅꯣꯛꯅꯤꯡꯕ ꯑꯃ ꯌꯥꯎꯔꯦ ꯅꯨꯄꯤ ꯑꯁꯤꯒꯤ ꯃꯑꯣꯡ ꯃꯇꯧ ꯑꯁꯤꯗ꯫ "ꯅꯪꯅ ꯈꯪꯗꯦ ꯍꯥꯏꯕꯅꯤꯅ ꯑꯩ ꯑꯃ ꯍꯥꯏꯒꯦ꯫ ꯅꯪ ꯀꯧꯒꯦꯔꯥ? ꯇꯟꯕ꯭ꯔꯣ?" "ꯀꯩ ꯀꯧꯗꯣꯏꯅꯣ? ꯍꯥꯏꯔꯛꯑꯣ꯫" "ꯇꯥꯝꯆꯧꯑꯅ ꯀꯧ꯫ ꯃꯤꯡꯒꯧꯁꯦ ꯑꯩꯅ ꯌꯥꯝ ꯄꯥꯝꯃꯦ꯫" "ꯌꯥꯝꯅꯗꯤ ꯐꯖꯩ꯫ ꯑꯗꯣ ꯌꯥꯝ ꯄꯥꯝꯃꯤ ꯍꯥꯏꯁꯦ ꯅꯪꯒ ꯊꯥꯏꯅ ꯈꯪꯅꯕ ꯃꯤꯅꯒ ꯀꯧꯔꯝꯕ ꯅꯠꯇꯦꯀꯣ?" "ꯍꯩꯠ, ꯑꯉꯥꯡꯅ ꯆꯩ ꯆꯥꯅꯤ꯫ ꯑꯗꯨꯒꯤ ꯅꯠꯇꯦ꯫ ꯃꯤꯡꯒꯧꯁꯦ ꯑꯩꯅ ꯀꯅꯥ ꯑꯃꯗ ꯉꯁꯤ ꯐꯥꯎꯕ ꯀꯧ ꯍꯥꯏꯗꯦ꯫ ꯃꯤꯡꯒꯧꯁꯤꯒꯤ ꯃꯅꯨꯡꯗ ꯌꯥꯝ ꯅꯨꯡꯁꯤꯕ ꯋꯥꯔꯤ ꯑꯃ ꯂꯩ, ꯀꯣꯟꯅ ꯍꯥꯏꯒꯦ꯫" "ꯍꯣꯏ, ꯇꯥꯝꯆꯧ꯫" ꯗꯣꯡ ꯍꯦꯛꯇ ꯍꯥꯏꯔꯛꯏ ꯃꯦꯂꯩꯁꯅꯥ꯫ ꯄꯨꯋꯥꯡꯕ ꯍꯔꯥꯎꯕꯅ ꯂꯣꯏꯈ꯭ꯔꯦ꯫ ꯃꯦꯂꯩꯁꯅꯥ ꯇꯞꯅ, "ꯑꯗꯣ ꯇꯝꯉꯥꯟꯕꯗꯣ ꯏꯝꯐꯥꯜꯗ ꯆꯠꯈ꯭ꯔꯦ꯫ ꯑꯩꯒ ꯊꯦꯡꯅꯁꯦꯅ ꯍꯥꯏꯕꯅꯤ, ꯊꯦꯡꯅꯍꯧꯗ꯭ꯔꯦ꯫ ꯃꯥ ꯑꯩꯉꯣꯟꯗ ꯁꯣꯏꯗꯅ ꯋꯥꯔꯧꯔꯝꯒꯅꯤ꯫ ꯑꯗꯣ ꯍꯣꯔꯦꯟ ꯅꯪꯅ ꯈꯔ ꯆꯠꯂꯒ ꯍꯥꯏꯕꯤꯌꯨꯀꯣ, ꯑꯩꯗꯣ ꯏꯟꯗꯣꯝꯆꯥ ꯅꯥꯕꯒꯤ ꯊꯦꯡꯈ꯭ꯔꯦ ꯍꯥꯏꯅ꯫ ꯃꯣꯏꯒꯤ ꯏꯅꯦꯗꯣ ꯑꯩꯅ ꯑꯗꯨꯝ ꯌꯦꯡꯕꯤꯅꯤꯅ ꯍꯥꯏꯌꯨ꯫ ꯑꯗꯨꯒ ꯇꯥꯝꯆꯧ, ꯁꯦ꯫" ꯁꯤ ꯍꯥꯏꯔꯒ ꯃꯥꯒꯤ ꯄꯔꯁ ꯑꯗꯨꯗꯒꯤ ꯂꯨꯄꯥ 1000 ꯂꯧꯊꯣꯛꯇꯨꯅ ꯄꯤꯔꯝꯃꯤ꯫ ꯑꯗꯨꯒ, "ꯁꯤꯒꯤ ꯁꯦꯜꯁꯦ ꯑꯩꯅ ꯄꯤꯔꯛꯑꯦꯅ ꯍꯥꯏꯌꯨ꯫ ꯑꯩꯅ ꯃꯥꯕꯨ ꯌꯥꯝ ꯍꯪꯍꯧꯋꯦꯅ ꯍꯥꯏꯈꯣ ꯇꯝꯆꯧ꯫" ꯄꯨꯋꯥꯡꯕ ꯄꯨꯛꯆꯦꯜ ꯄꯤꯛꯄ ꯃꯤꯁꯛ ꯅꯠꯇꯦ꯫ ꯑꯗꯨꯅ ꯃꯇꯥꯡ ꯆꯥꯗꯅ ꯖꯤꯂꯁ ꯀꯥꯗꯦ꯫ ꯍꯣꯏ ꯍꯥꯏꯗꯅ ꯍꯔꯥꯎ ꯍꯔꯥꯎ ꯁꯦꯜꯗꯨ ꯂꯧꯏ꯫ "ꯍꯣꯏ, ꯍꯣꯏ, ꯑꯩꯅ ꯂꯣꯏꯅ ꯐꯅꯕ ꯇꯧꯔꯒꯦꯁꯦ꯫ ꯑꯗꯣ ꯅꯪꯁꯨ ꯆꯠꯅꯕ ꯇꯧꯔꯣ꯫ ꯏꯟꯗꯣꯝꯆꯥ ꯅꯥꯏ ꯍꯥꯏꯗꯣ꯫ ꯍꯣꯔꯦꯟ ꯅꯪꯅ ꯁꯪꯕ ꯀꯥꯟꯗ ꯑꯩꯅ ꯍꯥꯏꯕꯗꯣ ꯀꯣ꯫" ꯁꯤ ꯍꯥꯏꯔꯒ ꯃꯈꯣꯏ ꯑꯅꯤꯗꯨ ꯄꯨꯟꯅ ꯒꯥꯔꯤ ꯄꯥꯔꯛ ꯇꯧꯗꯨꯅ ꯊꯅꯝꯕ ꯑꯗꯣꯝꯗ ꯂꯥꯛꯏ꯫ ꯄꯨꯋꯥꯡꯕ ꯇꯞꯅ, "ꯌꯨꯝ ꯐꯥꯎꯕ ꯊꯤꯜꯂꯝꯃꯒꯦꯗꯅ꯫" "ꯇꯜꯂꯦ, ꯃꯤꯅ ꯎꯔꯒ ꯏꯀꯥꯏꯖꯩ꯫ ꯑꯗꯣ ꯑꯩꯅ ꯍꯥꯏꯕꯗꯣ ꯀꯥꯎꯅꯨꯀꯣ ꯇꯝꯆꯧ꯫ ꯇꯝꯉꯥꯟꯕꯗꯨ ꯑꯩꯅ ꯍꯪꯉꯦꯅ ꯍꯥꯏꯌꯨꯀꯣ ꯌꯥꯝꯅ꯫" "ꯍꯣꯏ, ꯍꯣꯏ, ꯅꯪꯁꯨ ꯂꯩꯍꯧꯔꯣꯀꯣ ꯑꯗꯨꯗꯤ, ꯑꯩꯁꯨ ꯆꯠꯅꯕ ꯇꯧꯔꯒꯦ꯫" ꯊꯣꯏꯅ ꯍꯦꯟꯅ ꯋꯥ ꯑꯍꯦꯟꯕ ꯍꯥꯏꯅꯗꯦ꯫ ꯃꯁꯥ ꯃꯁꯥ ꯌꯥꯅꯕ ꯑꯣꯏꯕꯒꯤ ꯈꯨꯗꯛ ꯑꯗꯨꯗ ꯍꯦꯛꯇ ꯅꯨꯡꯁꯤꯅꯩ꯫ ꯄꯨꯋꯥꯡꯕꯗꯨ ꯒꯥꯔꯤ ꯊꯧꯔꯒ ꯆꯠꯈꯤꯔꯝꯃꯤ꯫ ꯃꯦꯂꯩꯁꯅꯥ ꯍꯔꯥꯎꯅ ꯂꯩꯍꯧꯏ꯫ ꯐꯣꯟꯗꯨ ꯃꯥꯒꯤ ꯄꯔꯁ ꯃꯅꯨꯡꯗꯨꯗ ꯍꯥꯞꯈ꯭ꯔꯦ꯫ ꯑꯋꯥꯕ ꯂꯣꯏꯅ ꯀꯥꯎꯏ꯫ ꯃꯇꯝꯁꯨ ꯐꯅ ꯌꯥꯝ ꯊꯦꯡꯗꯨꯅ ꯂꯩꯔꯝꯃꯤ꯫ ꯅꯨꯄꯥꯗꯨꯅ ꯆꯠꯈꯤꯕ ꯃꯥꯏꯀꯩ ꯑꯗꯨꯕꯨ ꯑꯣꯜꯂꯒ ꯇꯞꯅ ꯍꯥꯏꯍꯧꯏ, "ꯅꯪꯅ ꯑꯩꯕꯨ ꯅꯨꯡꯁꯤ ꯍꯥꯏꯕꯁꯦ ꯄꯨꯟꯁꯤ ꯆꯨꯞꯄꯒꯤ ꯑꯣꯏꯕꯤꯌꯨꯀꯣ꯫ ꯑꯍꯣꯡꯕ ꯂꯩꯇꯅ꯫ ꯑꯄꯪꯕꯤꯅꯤ ꯈꯟ ꯑꯩꯒꯤ ꯊꯃꯣꯏ ꯑꯁꯤꯕꯨꯗꯤ ꯁꯥꯟꯅꯕꯤꯒꯅꯨ꯫ ꯅꯪꯒꯤ ꯅꯨꯡꯁꯤ ꯀꯣꯡꯒꯣꯏꯅ ꯄꯨꯜꯂꯒ ꯃꯄꯣꯛ ꯑꯁꯤꯃꯗꯤ ꯅꯪꯒꯤ ꯅꯅꯥꯛꯇ ꯊꯝꯕꯤꯌꯨ꯫ ꯑꯩ ꯅꯪ ꯀꯅꯥꯅꯣ ꯈꯪꯗꯦ ꯇꯥꯃꯣꯆꯧ, ꯑꯗꯨꯕꯨ ꯅꯪꯒꯤ ꯆꯝꯖꯕ ꯅꯇꯧ, ꯃꯤꯕꯨ ꯈꯣꯟꯕ ꯍꯩꯕ, ꯄꯨꯛꯆꯦꯜ ꯁꯦꯡꯕꯗꯨꯗ ꯑꯩꯅ ꯅꯪꯕꯨ ꯅꯨꯡꯁꯤꯖꯕꯅꯤ꯫ ꯅꯪꯅ ꯑꯩꯒꯤꯗꯤ ꯑꯍꯥꯟꯕ ꯅꯨꯡꯁꯤꯕꯅꯤ, ꯑꯔꯣꯏꯕꯁꯨ ꯑꯣꯏꯖꯒꯦꯀꯣ꯫ ꯑꯩ ꯅꯪꯅ ꯄꯨꯝꯅꯃꯛꯅꯤ꯫" ꯑꯁꯤ ꯍꯥꯏꯅ ꯃꯣꯟꯗꯥ ꯌꯥꯝ ꯅꯨꯡꯉꯥꯏꯅ ꯆꯠꯅꯕ ꯁꯦꯝ ꯁꯥꯏ꯫ ꯒꯥꯔꯤ ꯈꯥꯝꯕ ꯑꯗꯣꯝꯗꯒꯤ ꯃꯥꯒꯤ ꯄꯣꯠꯐꯝꯂꯣꯝꯗ ꯂꯥꯛꯄꯅꯤ꯫ ꯑꯗꯨꯕꯨ ꯇꯟꯖꯥ ꯀꯥꯏꯕ ꯈꯦꯂꯦꯝꯕꯗꯨꯅ, "ꯑꯣꯏ, ꯃꯦꯂꯩ, ꯅꯪ ꯉꯥꯏꯈꯣ꯫" ꯃꯦꯂꯩꯁꯅꯥ ꯈꯣꯟꯖꯦꯜ ꯑꯗꯨꯗ ꯃꯃꯥꯏ ꯑꯣꯟꯊꯣꯛꯇꯨꯅ ꯌꯦꯡꯉꯤ꯫ ꯈꯦꯂꯦꯝꯕ ꯑꯣꯏꯔꯝꯕꯗꯨꯗ ꯕꯤꯠ ꯂꯣꯏꯅ ꯇꯦꯛꯈ꯭ꯔꯦ꯫ ꯍꯔꯥꯎꯕꯒ ꯂꯣꯏꯅ ꯃꯥꯡꯈꯤ꯫ ꯈꯦꯂꯦꯝꯕ ꯇꯞꯅ, "ꯅꯨꯄꯥꯗꯨ ꯀꯅꯥꯅꯣ?" ꯈꯨꯝꯗꯦ ꯃꯦꯂꯩꯁꯅꯥ, ꯇꯨꯃꯤꯟꯅ ꯂꯩ꯫ ꯃꯥꯒꯤ ꯑꯅꯝ ꯀꯟꯕ ꯑꯁꯤꯕꯨ ꯎꯔꯒ ꯈꯦꯂꯦꯝꯕ ꯁꯥꯎꯅ, "ꯇꯥꯗ꯭ꯔꯣ ꯑꯩꯅ ꯍꯥꯏꯁꯦ? ꯅꯨꯄꯥꯗꯨ ꯀꯅꯥꯅꯣ ꯍꯥꯏꯕꯅꯤ?" ꯃꯦꯂꯩꯁꯅꯥ ꯁꯥꯎꯅ ꯈꯦꯂꯦꯝꯕꯗ ꯌꯦꯡꯉꯤ꯫ ꯈꯦꯂꯦꯝꯕꯁꯨ ꯃꯉꯥꯏ ꯅꯨꯄꯤ ꯑꯁꯤꯒꯤ ꯑꯅꯝ ꯀꯟꯕ ꯃꯇꯧ ꯑꯁꯤꯗ ꯁꯥꯎꯅ ꯌꯦꯡꯗꯨꯅ ꯂꯩ꯫